ꯑꯗꯨꯕꯨ ꯅꯪꯅ ꯅꯁꯥꯒꯤ ꯅꯄꯥꯡꯒꯜ ꯁꯛꯇꯤ ꯍꯦꯟꯒꯠꯅꯕ ꯃꯔꯥꯜ ꯂꯩꯖꯗ꯭ꯔꯕ ꯃꯤꯑꯣꯏ ꯀꯌꯥꯒꯤ ꯊꯋꯥꯏ ꯂꯧꯕꯗꯤ ꯌꯥꯔꯣꯏ꯫ ꯍꯩ, ꯌꯥ! ꯍꯩ, ꯍꯥ! ꯂꯣꯏꯈꯥ, ꯅꯪꯒꯤ ꯋꯥꯈꯜ ꯄꯨꯛꯅꯤꯡ ꯐꯥꯊꯧ, ꯅꯪ ꯆꯠꯈꯤꯅꯨ꯫ ꯋꯥꯁꯥꯕꯅ ꯅꯪꯒꯤ ꯋꯥꯈꯜ ꯆꯣꯏꯅꯕ ꯍꯣꯠꯅꯔꯛꯂꯤꯕ ꯑꯁꯦ ꯃꯥꯏ ꯄꯥꯛꯍꯟꯒꯨꯝꯁꯤ꯫ ꯇꯥꯆꯧ, ꯑꯩ ꯃꯥꯏ ꯂꯩꯗꯨꯅ ꯆꯦꯜꯂꯣꯏ꯫ ꯏꯌꯥ! ꯌꯥ! ꯑꯥ! ꯍꯩ! ꯌꯥ! ꯍꯦ ꯀꯩ ꯃꯀꯣꯛ ꯄꯥꯟꯕ ꯅꯨꯄꯥ, ꯅꯪ ꯑꯩꯒꯤ ꯈꯨꯠꯇ ꯃꯥꯏꯊꯤꯕ ꯅꯪꯈ꯭ꯔꯕꯁꯨ, ꯍꯧꯖꯤꯛ ꯐꯥꯎꯕ ꯋꯥꯡꯂꯦꯟ ꯊꯣꯏꯕꯤꯒꯤ ꯃꯇꯨꯡ ꯏꯟꯅꯔꯛꯄ ꯂꯦꯞꯇ꯭ꯔꯤ꯫ ꯏꯇꯥꯎ, ꯑꯩ ꯂꯥꯛꯂꯦ꯫ ꯏꯌꯥ, ꯋꯥꯁꯥꯕ, ꯅꯪ ꯂꯩꯔꯝꯃꯨ ꯈꯪꯒꯅꯤ꯫ ꯏꯌꯥ! ꯈꯪꯕ꯭ꯔꯥ, ꯇꯨꯃꯤꯠ ꯃꯆꯥ ꯁꯥ? ꯊꯥꯏꯅ ꯊꯥꯏꯅ ꯃꯃꯥꯡꯉꯩꯗ ꯂꯝꯗꯝ ꯑꯃꯗ ꯂꯧꯁꯤꯡ ꯌꯥꯝꯅ ꯂꯩꯕ ꯒ꯭ꯌꯥꯟꯆꯟꯗ꯭ꯔ ꯀꯧꯕ ꯅꯨꯄꯥ ꯑꯃ ꯂꯩꯔꯝꯃꯤ꯫ ꯃꯌꯥꯝꯅ ꯒ꯭ꯌꯥꯟꯆꯟꯗ꯭ꯔꯒꯤ ꯃꯔꯧꯁꯤꯡꯕꯨ ꯊꯥꯒꯠꯅꯕ ꯑꯗꯨ ꯇꯥꯔꯒ ꯅꯤꯡꯊꯧꯗꯤ ꯌꯥꯝꯅ ꯀꯂꯛꯂꯝꯃꯤ꯫ ꯅꯤꯡꯊꯧꯅ ꯅꯣꯡꯃꯗꯤ ꯒ꯭ꯌꯥꯟꯆꯟꯗ꯭ꯔꯕꯨ ꯑꯃꯨꯛꯇꯪ ꯃꯤꯌꯥꯝ ꯃꯥꯡꯗ ꯏꯀꯥꯏꯕ ꯄꯤꯔꯒꯦ ꯍꯥꯏꯅ ꯈꯜꯂꯝꯃꯤ꯫ ꯑꯁꯨꯝꯅ ꯅꯣꯡꯃꯗꯤ ꯅꯤꯡꯊꯧ ꯑꯗꯨ ꯒ꯭ꯌꯥꯟꯆꯟꯗ꯭ꯔꯍꯣꯏꯒꯤ ꯈꯨꯡꯒꯪꯗ ꯁꯒꯣꯜ ꯇꯣꯡꯗꯨꯅ ꯂꯥꯛꯂꯝꯃꯤ꯫ ꯑꯗꯨꯒ ꯑꯆꯧꯕ ꯄꯨꯈ꯭ꯔꯤ ꯑꯃꯒꯤ ꯃꯅꯥꯛꯇ ꯁꯒꯣꯜ ꯑꯗꯨ ꯈꯥꯝꯂꯝꯃꯤ꯫ ꯑꯣꯏꯕꯁꯨ ꯌꯥꯔꯔꯣꯏꯗꯧꯕ, ꯀꯅꯥꯃꯠꯇꯅ ꯄꯥꯡꯊꯣꯛꯄ ꯉꯝꯂꯔꯣꯏꯗꯕ ꯊꯕꯛ ꯑꯃ ꯄꯤꯁꯤꯜꯂꯒ ꯒ꯭ꯌꯥꯟꯆꯟꯗ꯭ꯔꯕꯨ ꯃꯥꯏꯊꯤꯕ ꯄꯤꯔꯒꯦ ꯍꯥꯏꯅ ꯈꯜꯂꯗꯨꯅ ꯈꯨꯡꯒꯪ ꯑꯗꯨꯒꯤ ꯃꯤꯌꯥꯝ ꯇꯥꯅꯕ ꯃꯑꯣꯡꯗ ꯅꯤꯡꯊꯧꯅ ꯑꯁꯨꯝꯅ ꯍꯥꯏꯔꯛꯏ, "ꯍꯌꯦꯡꯒꯤ ꯅꯨꯃꯤꯠꯇ ꯃꯁꯤꯗ ꯂꯩꯔꯤꯕ ꯆꯥꯎꯈ꯭ꯔꯕ ꯄꯨꯈ꯭ꯔꯤ ꯑꯁꯤ ꯅꯈꯣꯏ ꯃꯌꯥꯝ ꯆꯪꯗꯅ ꯅꯤꯡꯊꯧ ꯑꯩꯒꯤ ꯀꯣꯅꯨꯡꯗ ꯄꯨꯔꯛꯀꯗꯕꯅꯤ" ꯍꯥꯏꯅ ꯈꯨꯟꯖꯥꯁꯤꯡ ꯑꯗꯨꯗ ꯌꯥꯊꯪ ꯄꯤꯔꯝꯃꯤ꯫ ꯅꯤꯡꯊꯧꯒꯤ ꯋꯥꯗꯨ ꯇꯥꯕꯗ ꯈꯨꯡꯒꯪ ꯑꯗꯨꯒꯤ ꯃꯤꯌꯥꯝꯗꯤ ꯉꯛꯄ ꯑꯃꯗꯤ ꯄꯥꯈꯠꯄ ꯐꯥꯎꯔꯝꯃꯤ꯫ ꯈꯨꯡꯒꯪ ꯑꯗꯨꯒꯤ ꯅꯨꯄꯥ ꯑꯃꯅ, "ꯏꯅꯤꯡꯊꯧ, ꯅꯅꯥꯏ ꯑꯩꯈꯣꯏꯅ ꯉꯝꯂꯔꯣꯏꯗꯕ, ꯑꯣꯏꯊꯣꯛꯄ ꯌꯥꯔꯣꯏꯗꯕ ꯊꯕꯛꯅꯤ꯫ ꯃꯇꯧ ꯀꯔꯝꯅ ꯆꯥꯎꯈ꯭ꯔꯕ ꯄꯨꯈ꯭ꯔꯤ ꯑꯁꯤꯕꯨ ꯏꯅꯤꯡꯊꯧꯒꯤ ꯀꯣꯅꯨꯡꯗ ꯄꯨꯔꯛꯀꯗꯧꯔꯤꯕꯅꯣ?" ꯍꯥꯏꯅ ꯅꯤꯡꯊꯧꯗ ꯍꯪꯒꯠꯂꯝꯃꯤ꯫ ꯅꯤꯡꯊꯧꯅ, "ꯑꯩꯅ ꯍꯥꯏꯔꯤꯕꯁꯤꯅꯤ, ꯍꯌꯦꯡꯒꯤ ꯅꯨꯃꯤꯠꯇ ꯄꯨꯈ꯭ꯔꯤ ꯑꯁꯤ ꯀꯣꯅꯨꯡꯗ ꯄꯨꯔꯛꯇꯕ ꯌꯥꯗꯦ꯫ ꯀꯔꯤꯒꯨꯝꯕ ꯅꯤꯡꯊꯧ ꯑꯩꯒꯤ ꯌꯥꯊꯪ ꯍꯤꯛꯇꯣꯛꯇꯨꯅ ꯄꯨꯈ꯭ꯔꯤ ꯑꯁꯤ ꯄꯨꯔꯛꯇꯕ ꯊꯣꯛꯂꯕꯗꯤ, ꯅꯤꯡꯊꯧ ꯑꯩꯒꯤ ꯆꯩꯔꯥꯛ ꯐꯪꯒꯅꯤ" ꯍꯥꯏꯅ ꯍꯥꯏꯔꯝꯂꯒ ꯅꯤꯡꯊꯧ ꯑꯗꯨ ꯀꯣꯅꯨꯡ ꯇꯝꯅ ꯍꯟꯈꯤꯔꯝꯃꯤ꯫ ꯈꯨꯡꯒꯪ ꯑꯗꯨꯒꯤ ꯃꯤꯌꯥꯝꯗꯨ ꯋꯥꯈꯜ ꯌꯥꯝꯅ ꯋꯥꯅꯔꯝꯃꯤ꯫ ꯃꯇꯧ ꯀꯔꯝꯅ ꯄꯨꯈ꯭ꯔꯤ ꯑꯁꯤꯕꯨ ꯀꯣꯅꯨꯡꯗ ꯄꯨꯒꯗꯧꯔꯤꯕꯅꯣ? ꯄꯨꯗꯕ ꯊꯣꯛꯂꯒꯅ ꯅꯤꯡꯊꯧꯒꯤ ꯑꯍꯛꯄ ꯆꯩꯔꯥꯛ ꯁꯣꯏꯗꯅ ꯐꯪꯒꯅꯤ ꯍꯥꯏꯗꯨꯅ ꯌꯥꯝꯅ ꯃꯤꯄꯥꯏꯅꯔꯝꯃꯤ꯫ ꯅꯨꯄꯥ ꯑꯃꯅ, "ꯐꯔꯦ, ꯑꯗꯨꯗꯤ ꯑꯩꯈꯣꯏ ꯒ꯭ꯌꯥꯟꯆꯟꯗ꯭ꯔꯒ ꯇꯥꯟꯅꯔꯨꯔꯁꯤ꯫ ꯃꯍꯥꯛꯀ ꯇꯥꯟꯅꯔꯕꯗꯤ ꯑꯩꯈꯣꯏꯒꯤ ꯑꯋꯥꯕꯁꯤ ꯈꯔ ꯀꯣꯛꯄ ꯌꯥꯏ" ꯍꯥꯏꯔꯗꯨꯅ ꯃꯌꯥꯝꯗꯨ ꯒ꯭ꯌꯥꯟꯆꯟꯗ꯭ꯔꯒꯤ ꯃꯌꯨꯝꯗ ꯂꯥꯛꯂꯝꯃꯤ꯫ ꯅꯤꯡꯊꯧꯅ ꯍꯥꯏꯔꯝꯕ ꯋꯥꯔꯣꯜ ꯄꯨꯝꯕ ꯒ꯭ꯌꯥꯟꯆꯟꯗ꯭ꯔꯗ ꯇꯝꯂꯝꯃꯤ꯫ ꯅꯤꯡꯊꯧꯅ ꯍꯥꯏꯔꯝꯂꯤꯕꯁꯤꯡꯗꯨ ꯑꯇꯩ ꯀꯔꯤꯁꯨ ꯅꯠꯇꯦ, ꯃꯉꯣꯟꯗ ꯑꯇꯝꯅꯅ ꯁꯤꯡꯅꯕꯅꯤ ꯍꯥꯏꯕꯗꯨ ꯒ꯭ꯌꯥꯟꯆꯟꯗ꯭ꯔꯅ ꯈꯪꯂꯝꯃꯤ꯫ ꯅꯤꯡꯊꯧ ꯑꯗꯨꯕꯨ ꯃꯥꯏꯊꯤꯕ ꯄꯤꯔꯒꯦ ꯈꯜꯂꯗꯨꯅ ꯒ꯭ꯌꯥꯟꯆꯟꯗ꯭ꯔꯅ ꯈꯨꯟꯖꯥꯁꯤꯡꯗ ꯃꯈꯣꯏꯅ ꯇꯧꯒꯗꯕꯁꯤꯡꯗꯨ ꯇꯥꯛꯂꯝꯃꯤ꯫ ꯑꯁꯨꯝꯅ ꯃꯊꯪꯒꯤ ꯅꯨꯃꯤꯠꯇ ꯒ꯭ꯌꯥꯟꯆꯟꯗ꯭ꯔꯒꯤ ꯈꯨꯡꯒꯪꯒꯤ ꯃꯤꯌꯥꯝ ꯑꯗꯨ ꯅꯤꯡꯊꯧꯅ ꯀꯣꯅꯨꯡꯗ ꯄꯨꯔꯛꯎ ꯍꯥꯏꯔꯝꯕ ꯄꯨꯈ꯭ꯔꯤ ꯑꯗꯨꯗ ꯂꯣꯏꯅ ꯀꯨꯝꯂꯝꯃꯤ꯫ ꯑꯗꯨꯒ ꯃꯁꯥ ꯄꯨꯝꯕ ꯂꯩꯈꯣꯝ ꯂꯩꯅꯥꯡ ꯇꯩꯁꯤꯜꯂꯝꯃꯤ꯫ ꯈꯨꯟꯖꯥꯁꯤꯡꯗꯨ ꯃꯁꯥꯗ ꯂꯩꯈꯣꯝ ꯂꯩꯅꯥꯡ ꯇꯩꯁꯤꯜꯂꯕ ꯃꯇꯨꯡꯗ ꯃꯈꯨꯠꯇ ꯊꯧꯔꯤ ꯑꯃꯃꯝ ꯄꯥꯏꯗꯨꯅ ꯀꯣꯅꯨꯡ ꯇꯝꯅ ꯂꯥꯛꯂꯝꯃꯤ꯫ ꯅꯤꯡꯊꯧꯅ, "ꯀꯔꯤꯅꯣ ꯇꯧꯔꯤꯕ ꯃꯇꯧ ꯑꯁꯤꯗꯤ? ꯑꯩꯒꯤ ꯀꯣꯅꯨꯡ ꯑꯁꯤ ꯅꯈꯣꯏꯅ ꯂꯣꯏꯅ ꯃꯣꯠꯍꯜꯂꯦ꯫ ꯂꯩꯈꯣꯝ ꯂꯩꯅꯥꯡ ꯃꯌꯥꯝ ꯑꯗꯨꯒ ꯀꯔꯤ ꯇꯧꯕ ꯆꯪꯂꯛꯂꯤꯕꯅꯣ?" ꯍꯥꯏꯅ ꯁꯥꯎꯅ ꯆꯩꯔꯛꯂꯝꯃꯤ꯫ ꯈꯨꯟꯖꯥ ꯅꯨꯄꯥ ꯑꯃꯅ, "ꯏꯅꯤꯡꯊꯧ, ꯉꯔꯥꯡ ꯏꯅꯤꯡꯊꯧꯅ ꯑꯩꯈꯣꯏꯒꯤ ꯈꯨꯡꯒꯪꯒꯤ ꯄꯨꯈ꯭ꯔꯤ ꯑꯆꯧꯕ ꯑꯗꯨ ꯏꯅꯤꯡꯊꯧꯒꯤ ꯀꯣꯅꯨꯡꯗ ꯄꯨꯔꯛꯎ ꯍꯥꯏꯔꯝꯕꯗꯨꯗ ꯅꯅꯥꯏ ꯑꯩꯈꯣꯏ ꯃꯌꯥꯝꯅ ꯄꯨꯈ꯭ꯔꯤ ꯑꯗꯨꯕꯨ ꯆꯤꯡꯂꯒ ꯄꯨꯔꯛꯂꯕꯅꯤ꯫ ꯏꯅꯤꯡꯊꯧꯒꯤ ꯀꯣꯅꯨꯡꯗ ꯆꯠꯀꯅꯤ ꯍꯥꯏꯕ ꯑꯗꯨꯗ ꯄꯨꯈ꯭ꯔꯤ ꯑꯗꯨ ꯍꯔꯥꯎ ꯍꯔꯥꯎ ꯑꯩꯈꯣꯏꯒ ꯂꯥꯛꯃꯤꯟꯅꯔꯕꯅꯤ꯫ ꯑꯗꯨꯕꯨ ꯏꯅꯤꯡꯊꯧꯒꯤ ꯀꯣꯅꯨꯡ ꯍꯦꯛ ꯌꯧꯔꯛꯄꯒ ꯄꯨꯈ꯭ꯔꯤ ꯑꯗꯨ ꯀꯣꯅꯨꯡꯗ ꯆꯪꯁꯤ ꯍꯥꯏꯕ ꯌꯥꯗ꯭ꯔꯦ꯫" ꯅꯨꯄꯥ ꯑꯗꯨꯒꯤ ꯋꯥꯗꯨꯗ ꯅꯤꯡꯊꯧ ꯑꯗꯨ ꯄꯨꯡꯉꯛ ꯉꯛꯂꯝꯃꯤ꯫ ꯅꯨꯄꯥ ꯑꯁꯤꯅ ꯍꯥꯏꯔꯤꯕ ꯋꯥꯐꯝꯁꯤ ꯑꯆꯨꯝꯕ ꯋꯥꯐꯝꯂꯥ ꯍꯥꯏꯅꯁꯨ ꯈꯟꯖꯔꯝꯃꯤ꯫ ꯈꯨꯟꯖꯥ ꯅꯨꯄꯥꯗꯨꯅ ꯑꯃꯨꯛ ꯑꯁꯨꯝꯅ ꯃꯈꯥ ꯇꯥꯔꯛꯏ, "ꯏꯅꯤꯡꯊꯧ, ꯄꯨꯈ꯭ꯔꯤ ꯑꯗꯨ ꯏꯅꯤꯡꯊꯧꯒꯤ ꯐꯖꯔꯕ ꯀꯣꯅꯨꯡ ꯑꯃꯁꯨꯡ ꯅꯤꯡꯊꯤꯅ ꯂꯩꯇꯦꯡꯂꯕ ꯀꯣꯅꯨꯡꯒꯤ ꯄꯨꯈ꯭ꯔꯤ ꯑꯁꯤ ꯎꯕꯗ ꯏꯀꯥꯏꯖꯩ ꯍꯥꯏꯗꯨꯅ ꯍꯥꯟꯅꯒꯤ ꯃꯐꯝꯗ ꯑꯃꯨꯛ ꯍꯟꯅ ꯀꯟꯅ ꯆꯦꯟꯈ꯭ꯔꯦ" ꯍꯥꯏꯅ ꯅꯤꯡꯊꯧꯗ ꯍꯥꯏꯔꯝꯃꯤ꯫ ꯅꯤꯡꯊꯧꯅ, "ꯍꯦ ꯅꯨꯄꯥ, ꯅꯈꯣꯏꯅ ꯍꯥꯏꯔꯤꯕ ꯋꯥꯗꯨ ꯑꯣꯏꯕ ꯌꯥꯕ ꯋꯥ ꯅꯠꯇꯦ꯫ ꯅꯈꯣꯏꯅ ꯍꯥꯏꯔꯤꯕꯁꯤꯡ ꯑꯗꯨ ꯑꯩꯅ ꯑꯃꯠꯇ ꯊꯥꯖꯗꯦ" ꯍꯥꯏꯅ ꯁꯥꯎꯅ ꯆꯩꯔꯛꯏ꯫ ꯅꯨꯄꯥ ꯑꯃꯅ, "ꯏꯅꯤꯡꯊꯧ, ꯏꯅꯤꯡꯊꯧꯅ ꯊꯥꯖꯕꯤꯗ꯭ꯔꯕꯗꯤ ꯐꯔꯦ꯫ ꯏꯅꯤꯡꯊꯧꯒꯤ ꯀꯣꯅꯨꯡꯗ ꯂꯩꯔꯤꯕ ꯑꯆꯧꯕ ꯄꯨꯈ꯭ꯔꯤ ꯑꯁꯦ ꯍꯦꯛꯇ ꯑꯩꯈꯣꯏꯒꯤ ꯈꯨꯡꯒꯪꯒꯤ ꯄꯨꯈ꯭ꯔꯤ ꯑꯗꯨꯗ ꯊꯥꯕꯤꯔꯣ꯫ ꯀꯔꯤꯒꯨꯝꯕ ꯏꯅꯤꯡꯊꯧꯒꯤ ꯄꯨꯈ꯭ꯔꯤ ꯑꯁꯤꯅ ꯑꯩꯈꯣꯏꯒꯤ ꯈꯨꯡꯒꯪꯒꯤ ꯄꯨꯈ꯭ꯔꯤ ꯑꯗꯨꯗ ꯊꯦꯝꯖꯤꯟꯕꯤꯔꯕꯗꯤ, ꯏꯀꯥꯏꯕ ꯐꯔꯗꯨꯅ ꯄꯨꯈ꯭ꯔꯤ ꯑꯗꯨ ꯃꯁꯥ ꯃꯇꯣꯝꯇ ꯏꯅꯤꯡꯊꯧꯒꯤ ꯀꯣꯅꯨꯡꯗ ꯁꯣꯏꯗꯅ ꯂꯥꯛꯀꯅꯤ" ꯍꯥꯏꯅ ꯍꯥꯏꯔꯛꯂꯝꯃꯤ꯫ ꯈꯨꯟꯖꯥ ꯅꯨꯄꯥ ꯑꯗꯨꯒꯤ ꯋꯥꯗꯨ ꯇꯥꯕꯗ ꯅꯤꯡꯊꯧ ꯑꯗꯨ ꯌꯥꯝꯅ ꯁꯥꯎꯔꯝꯃꯤ꯫ "ꯃꯊꯣꯡ ꯃꯔꯝ ꯈꯪꯗꯕ ꯋꯥ ꯉꯥꯡꯂꯤꯕꯗꯨ ꯅꯤꯡꯊꯧ ꯑꯩꯒꯤ ꯆꯩꯔꯥꯛ ꯐꯪꯒꯅꯤ ꯈꯪꯗꯕ꯭ꯔꯥ? ꯑꯩꯒꯤ ꯀꯣꯅꯨꯡꯗ ꯂꯩꯔꯤꯕ ꯄꯨꯈ꯭ꯔꯤ ꯑꯁꯤ ꯃꯇꯧ ꯀꯔꯝꯅ ꯅꯈꯣꯏꯒꯤ ꯈꯨꯡꯒꯪꯗ ꯊꯥꯒꯗꯧꯔꯤꯕꯅꯣ?" ꯅꯤꯡꯊꯧꯒꯤ ꯋꯥꯗꯨ ꯍꯦꯛ ꯇꯥꯕꯒ ꯈꯨꯟꯖꯥ ꯅꯨꯄꯥ ꯑꯃꯅ ꯌꯥꯝꯅ ꯅꯣꯂꯨꯛꯅ ꯑꯁꯨꯝꯅ ꯑꯃꯨꯛ ꯍꯥꯏꯔꯛꯏ, "ꯑꯩꯈꯣꯏ ꯃꯌꯥꯝꯒꯤ ꯅꯤꯡꯊꯧ ꯑꯣꯏꯕꯤꯔꯤꯕ ꯏꯅꯤꯡꯊꯧ ꯐꯥꯎꯕꯅ ꯀꯣꯅꯨꯡꯒꯤ ꯄꯨꯈ꯭ꯔꯤ ꯑꯗꯨ ꯃꯐꯝ ꯍꯣꯡꯍꯜꯂꯒ ꯊꯥꯕ ꯉꯝꯗ꯭ꯔꯒ, ꯃꯤꯆꯝ ꯑꯩꯈꯣꯏꯅ ꯃꯇꯧ ꯀꯔꯝꯅ ꯆꯥꯎꯈ꯭ꯔꯕ ꯄꯨꯈ꯭ꯔꯤ ꯑꯗꯨꯕꯨ ꯊꯥꯡꯂꯒ ꯏꯅꯤꯡꯊꯧꯒꯤ ꯀꯣꯅꯨꯡꯗ ꯄꯨꯔꯛꯄ ꯉꯝꯒꯅꯤ? ꯅꯅꯥꯏ ꯑꯩꯈꯣꯏꯕꯨ ꯉꯥꯛꯄꯤꯌꯨ ꯏꯅꯤꯡꯊꯧ" ꯍꯥꯏꯅ ꯍꯥꯏꯖꯔꯝꯃꯤ꯫ ꯌꯥꯝꯅ ꯊꯥꯖꯗꯕ ꯃꯑꯣꯡꯗ ꯅꯨꯄꯥ ꯑꯗꯨꯅ ꯄꯤꯔꯛꯄ ꯄꯥꯎꯈꯨꯝꯗꯨꯗ ꯅꯤꯡꯊꯧ ꯑꯗꯨ ꯌꯥꯝꯅ ꯏꯀꯥꯏꯔꯝꯃꯤ꯫ ꯅꯤꯡꯊꯧꯅ ꯃꯁꯥ ꯃꯇꯣꯝꯇ ꯑꯁꯨꯝꯅ ꯈꯜꯂꯝꯃꯤ, "ꯃꯁꯤ ꯄꯨꯝꯅꯃꯛꯁꯤ ꯂꯧꯁꯤꯡ ꯂꯩꯕ ꯒ꯭ꯌꯥꯟꯆꯟꯗ꯭ꯔꯒꯤ ꯊꯧꯏꯟꯁꯤꯟ ꯁꯣꯏꯗꯅ ꯑꯣꯏꯔꯝꯒꯅꯤ꯫ ꯃꯍꯥꯛꯀꯤ ꯂꯧꯁꯤꯡ ꯑꯁꯤꯗꯤ ꯑꯉꯛꯄꯅꯤ꯫ ꯑꯩꯅ ꯃꯥꯕꯨ ꯆꯣꯞꯍꯟꯅꯕ ꯍꯣꯠꯅꯔꯨꯕ꯭ꯔꯥ ꯍꯥꯏꯕꯕꯨ ꯅꯤꯡꯊꯧ ꯑꯩ ꯑꯣꯏꯅ ꯃꯤꯌꯥꯝ ꯃꯥꯡꯗ ꯆꯣꯞꯄ ꯏꯀꯥꯏꯕ ꯅꯪꯂꯦ꯫ ꯐꯔꯦ, ꯑꯩ ꯑꯃꯨꯛ ꯍꯟꯅ ꯃꯥꯒ ꯁꯤꯡꯅꯔꯔꯣꯏ" ꯍꯥꯏꯅ ꯈꯜꯂꯝꯃꯤ꯫ ꯑꯁꯨꯝꯅ ꯅꯤꯡꯊꯧꯅ ꯒ꯭ꯌꯥꯟꯆꯟꯗ꯭ꯔꯕꯨ ꯀꯣꯅꯨꯡꯗ ꯀꯧꯈꯠꯂꯝꯃꯤ꯫ ꯑꯗꯨꯒ ꯒ꯭ꯌꯥꯟꯆꯟꯗ꯭ꯔꯒꯤ ꯃꯔꯧꯁꯤꯡꯕꯨ ꯊꯥꯒꯠꯂꯝꯃꯤ꯫ ꯅꯨꯃꯤꯠ ꯑꯗꯨꯗꯒꯤ ꯍꯧꯅ ꯒ꯭ꯌꯥꯟꯆꯟꯗ꯭ꯔꯕꯨ ꯃꯥꯒꯤ ꯀꯣꯅꯨꯡꯒꯤ ꯑꯔꯨꯕ ꯋꯥ ꯇꯥꯊꯣꯛ ꯇꯥꯁꯤꯟ ꯇꯧꯅꯕ ꯀꯣꯅꯨꯡꯗ ꯐꯝꯅꯥꯏꯕ ꯑꯃ ꯑꯣꯏꯅ ꯍꯥꯞꯈꯤꯔꯝꯃꯤ꯫